ꯍꯥꯂꯦꯂꯨꯌꯥ꯫ ꯑꯍꯥꯟꯕꯃꯛꯇꯗ ꯌꯦꯡꯕꯤꯔꯤꯕ ꯑꯃꯁꯨꯡ ꯀꯟꯕꯤꯕ ꯃꯄꯨꯒꯤ, ꯂꯩꯁꯦꯝꯕꯤꯕ ꯃꯄꯨꯒꯤ ꯑꯐꯕ, ꯅꯨꯡꯁꯤꯕ, ꯑꯊꯣꯏꯕ ꯇꯦꯁꯇꯤꯃꯅꯤ ꯑꯁꯤꯕꯨ ꯇꯥꯕꯤꯒꯗꯧꯔꯤꯕ ꯏꯆꯤꯜ ꯏꯅꯥꯎꯁꯤꯡ, ꯏꯆꯦ ꯏꯆꯜꯁꯤꯡ, ꯏꯃꯥ ꯄꯥꯕꯨꯡꯁꯤꯡ ꯄꯨꯝꯅꯃꯛꯄꯨ ꯗꯌꯥꯅꯟ ꯂꯥꯏꯁ꯭ꯔꯝꯅ ꯀꯟꯕꯤꯕ ꯃꯄꯨ ꯖꯤꯁꯨ ꯈ꯭ꯔꯤꯁꯇꯒꯤ ꯁꯦꯡꯊꯣꯏꯔꯕ ꯑꯍꯤꯡꯕ ꯃꯤꯡꯂꯦꯟꯗ ꯌꯥꯏꯐ ꯃꯪꯒꯣꯜ ꯅꯤꯖꯔꯤ꯫ ꯑꯗꯣꯝꯁꯤꯡꯒꯤꯗꯃꯛꯇ ꯂꯣꯏꯅꯅ ꯊꯃꯣꯏꯗꯒꯤ ꯅꯨꯡꯁꯤꯕ ꯑꯃꯁꯨꯡ ꯏꯀꯥꯏ ꯈꯨꯝꯅꯕ ꯎꯠꯆꯔꯤ꯫ ꯉꯁꯤ ꯑꯩ ꯃꯌꯥꯝꯗ ꯅꯨꯡꯁꯤꯖꯔꯕ, ꯏꯀꯥꯏ ꯈꯨꯝꯅꯖꯔꯤꯕ ꯑꯣꯖꯥ ꯔꯃꯥꯅꯟꯗꯒꯤ ꯇꯦꯁꯇꯤꯃꯣꯅꯤ ꯑꯃꯈꯛ, ꯁꯣꯔꯠ ꯇꯦꯁꯇꯤꯃꯣꯅꯤ ꯑꯃꯈꯛ ꯑꯩ ꯇꯥꯍꯟꯖꯔꯛꯀꯦ꯫ ꯍꯥꯏꯔꯤꯕ ꯇꯦꯁꯇꯤꯃꯣꯅꯤ ꯑꯁꯤ ꯑꯩ ꯃꯃꯥꯡꯗ ꯑꯩ ꯇꯥꯖꯈꯤꯕꯅꯤ, ꯑꯣꯖꯥꯒꯤ ꯋꯥꯄꯥꯎ ꯑꯃꯗ ꯑꯣꯖꯥꯅ ꯍꯥꯏꯕꯤꯔꯛꯄꯗꯣ꯫ ꯑꯗꯨꯕꯨ ꯉꯁꯤ ꯈꯪꯍꯧꯗꯅ ꯑꯩꯒꯤ ꯊꯃꯣꯏꯗ ꯅꯧꯍꯧꯅꯅ ꯑꯩꯅ ꯇꯥꯖꯔꯕ ꯃꯇꯨꯡꯗ, ꯖꯤꯁꯨ ꯈ꯭ꯔꯤꯁꯇ ꯏꯄꯥꯅ ꯁꯦꯝꯍꯟꯕꯤꯕ, ꯀꯟꯕꯤꯕ ꯃꯄꯨ ꯍꯥꯏꯅ ꯃꯤꯡꯊꯣꯟꯕ ꯌꯨꯇ꯭ꯌꯨꯕ ꯆꯦꯅꯦꯜ ꯑꯁꯤꯗꯁꯨ ꯑꯣꯖꯥꯒꯤ ꯇꯦꯁꯇꯤꯃꯣꯅꯤ ꯑꯁꯦ ꯐꯣꯡꯗꯣꯛꯎ ꯍꯥꯏꯕꯒꯤ, ꯇꯥꯍꯜꯂꯨ ꯍꯥꯏꯕꯒꯤ ꯑꯄꯥꯝꯕ ꯑꯃꯈꯛ ꯑꯩꯒꯤ ꯊꯃꯣꯏꯗ ꯐꯥꯎꯖꯔꯛꯄꯗꯒꯤ ꯑꯩꯅ ꯑꯣꯖꯥꯒꯤ ꯇꯦꯁꯇꯤꯃꯣꯅꯤ ꯑꯁꯤ ꯑꯩꯅ ꯇꯥꯍꯟꯖꯒꯗꯧꯔꯤꯕꯅꯤ꯫ ꯑꯍꯥꯟꯕꯗ ꯑꯣꯖꯥꯒꯤ ꯇꯦꯁꯇꯤꯃꯣꯅꯤ ꯑꯁꯤꯕꯨ ꯁꯦꯝꯕꯤꯗꯨꯅ ꯌꯨꯇ꯭ꯌꯨꯕꯇ ꯊꯥꯗꯣꯛꯄꯤꯔꯛꯄ, ꯊꯥꯗꯣꯛꯄꯤꯔꯛꯄꯤ ꯑꯣꯖꯥꯕꯨ ꯏꯁꯣꯔꯅ ꯍꯦꯟꯅ ꯍꯦꯟꯅ ꯂꯣꯏꯅꯕꯤꯕ ꯑꯃꯁꯨꯡ ꯑꯁꯤꯒꯨꯝꯂꯕ ꯑꯊꯣꯏꯕ ꯏꯁꯣꯔꯒꯤ ꯊꯧꯒꯜ ꯍꯦꯟꯅ ꯍꯦꯟꯅ ꯇꯧꯕ ꯉꯝꯕ ꯑꯣꯏꯍꯟꯕꯤꯁꯅꯨ꯫ ꯈꯔꯅꯤꯒꯤ ꯃꯃꯥꯡꯗ ꯀꯣꯚꯤꯗ-19 ꯀꯣꯔꯣꯅꯥ ꯚꯥꯏꯔꯁ ꯍꯥꯏꯅ ꯃꯤꯡꯊꯣꯟꯕ ꯂꯥꯏꯅꯥ ꯑꯃ ꯈꯪꯍꯧꯗꯅ ꯂꯥꯛꯇꯨꯅ ꯃꯤꯑꯣꯏ ꯀꯌꯥ ꯀꯌꯥꯒꯤ ꯊꯋꯥꯏ ꯂꯧꯈ꯭ꯔꯕ ꯑꯃꯁꯨꯡ ꯑꯩꯈꯣꯏꯗ ꯇꯝꯕ ꯉꯝꯗꯕ, ꯍꯥꯏꯕ ꯉꯝꯗꯕꯒꯤ ꯃꯑꯣꯡꯗ ꯑꯋꯥꯕ ꯄꯤꯗꯨꯅ, ꯌꯨꯝꯗꯒꯤ ꯃꯄꯥꯟ ꯊꯣꯛꯄ ꯌꯥꯍꯟꯗꯗꯨꯅ, ꯂꯣꯛꯗꯥꯎꯟ ꯑꯣꯏꯍꯟꯗꯨꯅ, ꯌꯨꯝ ꯌꯨꯝꯗ ꯂꯩꯍꯟꯗꯨꯅ ꯑꯃꯁꯨꯡ ꯃꯤꯑꯣꯏ ꯀꯌꯥ ꯀꯌꯥꯒꯤ ꯄꯨꯟꯁꯤ ꯃꯥꯡꯍꯟꯈ꯭ꯔꯕ ꯍꯥꯏꯔꯤꯕ ꯑꯅꯥꯕꯗꯣ ꯏꯁꯣꯔꯒꯤ ꯑꯆꯥꯟꯕ ꯃꯅꯥꯏ ꯅꯨꯄꯥ, ꯌꯤꯁꯨ ꯈ꯭ꯔꯤꯁꯇꯒꯤ ꯊꯧꯒꯜꯂꯣꯏ, ꯅꯨꯡꯁꯤꯖꯔꯕ ꯑꯣꯖꯥ ꯔꯃꯥꯅꯟꯗ, ꯃꯍꯥꯛꯀꯤ ꯃꯐꯝꯗꯁꯨ ꯍꯥꯏꯔꯤꯕ ꯑꯅꯥꯕꯗꯨꯅ ꯑꯣꯖꯥꯕꯨ ꯋꯥꯍꯟꯅꯕꯒꯤꯗꯃꯛꯇ ꯑꯃꯁꯨꯡ ꯂꯥꯡꯇꯛꯅꯍꯟꯅꯕꯒꯤꯗꯃꯛꯇ ꯂꯥꯛꯈꯤ꯫ ꯑꯗꯨꯒ ꯑꯣꯖꯥꯗ ꯍꯥꯏꯔꯤꯕ ꯑꯅꯥꯕ ꯀꯣꯚꯤꯗ-19 ꯑꯁꯦ ꯅꯥꯗ꯭ꯔꯤꯉꯩꯒꯤ ꯃꯃꯥꯡꯗ ꯑꯣꯖꯥꯅ ꯐꯣꯡꯗꯣꯛꯄꯤꯕꯒꯤ ꯃꯇꯨꯡ ꯏꯟꯅ ꯑꯣꯖꯥꯒꯤ ꯆꯔꯆꯀꯤ ꯑꯩꯈꯣꯏꯒꯤ ꯑꯣꯖꯥ ꯑꯅꯤꯈꯛꯁꯨ ꯅꯥꯔꯦ ꯍꯥꯏꯗꯨꯅ ꯃꯦꯗꯤꯀꯦꯜꯗ ꯄꯨꯈꯠꯈ꯭ꯔꯒ ꯑꯗꯨꯝ ꯍꯜꯂꯛꯇꯕ, ꯍꯥꯏꯕꯗꯤ ꯂꯩꯈꯤꯗ꯭ꯔꯕ ꯑꯗꯨꯃꯥꯏꯅ ꯑꯣꯏꯕ꯫ ꯑꯗꯨꯒ ꯑꯣꯖꯥꯒꯤ ꯌꯥꯝ ꯅꯨꯡꯁꯤꯖꯕ, ꯑꯣꯖꯥꯅ ꯍꯥꯟꯅ ꯕꯥꯏꯕꯜ ꯇꯝꯃꯤꯉꯩꯗꯒꯤ ꯃꯇꯝꯗꯒꯤ ꯍꯧꯅ ꯌꯥꯝꯅ ꯈꯪꯅꯔꯛꯄ ꯑꯩꯈꯣꯏꯒꯤ ꯑꯣꯖꯥ ꯑꯃꯈꯛꯁꯨ ꯍꯥꯏꯔꯤꯕ ꯑꯅꯥꯕꯗꯨꯅ ꯃꯔꯝ ꯑꯣꯏꯔꯒ ꯈꯪꯍꯧꯗꯅ ꯂꯩꯈꯤꯗꯕ꯫ ꯑꯗꯨꯒ ꯑꯣꯖꯥꯗꯁꯨ ꯁꯣꯔ ꯍꯣꯟꯕ ꯅꯨꯡꯉꯥꯏꯔꯛꯇꯕꯒꯤ ꯇꯧꯔꯛꯄ ꯃꯇꯝꯗ ꯑꯣꯖꯥꯒꯤ ꯊꯃꯣꯏꯗ ꯌꯥꯝꯅ ꯂꯥꯡꯇꯛꯅꯕ ꯑꯃꯈꯛ ꯐꯥꯎꯈꯤ꯫ ꯑꯗꯨꯒ ꯑꯣꯖꯥꯅ ꯑꯣꯖꯥꯒꯤ ꯅꯨꯄꯤ, ꯍꯥꯏꯕꯗꯤ ꯑꯣꯖꯥꯅꯤ ꯑꯃꯁꯨꯡ ꯑꯣꯖꯥꯒꯤ ꯑꯉꯥꯡ ꯄꯨꯔꯒ ꯃꯦꯗꯤꯀꯦꯜꯗ ꯆꯠꯂꯒ ꯗꯥꯛꯇꯔꯒ ꯄꯥꯎ ꯐꯥꯎꯅꯔꯒ ꯍꯥꯏꯕ ꯃꯇꯝꯗ ꯑꯣꯖꯥꯗ ꯀꯌꯥꯔꯛ ꯍꯟꯅ ꯇꯦꯁ ꯇꯧꯏ ꯑꯃꯁꯨꯡ ꯃꯈꯣꯏꯅ ꯑꯣꯖꯥꯗ ICUꯗ ꯂꯩꯌꯨꯅꯆꯤꯡꯕ ꯀꯌꯥ ꯀꯌꯥ ꯍꯥꯏꯔꯛꯈꯤ, ꯑꯣꯛꯁꯤꯖꯦꯟ ꯄꯥꯜꯂꯨꯅꯆꯤꯡꯕ꯫ ꯑꯗꯨꯕꯨ ꯑꯣꯖꯥꯒꯤ ꯋꯥꯈꯜꯗ ꯑꯣꯛꯁꯤꯖꯦꯟ ꯄꯥꯟꯗ꯭ꯔꯁꯨ ꯌꯥꯅꯤ, ꯑꯩ ꯀꯔꯤꯁꯨ ꯇꯧꯕ ꯅꯠꯇꯦ, ꯑꯗꯨꯕꯨ ꯈꯖꯤꯛ ꯈꯔ ꯁꯣꯔ ꯍꯣꯟꯕꯗ ꯋꯥꯕ ꯈꯛꯇꯅꯤ ꯍꯥꯏꯗꯨꯅ꯫ ꯑꯗꯨꯒ ꯑꯣꯖꯥꯅ ꯂꯩꯔꯤꯕ ꯃꯐꯝꯗꯣ ꯐꯤꯐꯊ ꯐ꯭ꯂꯣꯔꯗꯅꯤ ꯍꯥꯏꯗꯨꯅ ꯍꯥꯏꯕꯤ꯫ ꯃꯐꯝ ꯑꯗꯨꯗ ꯃꯤ ꯀꯅꯥꯁꯨ ꯆꯪꯕ ꯌꯥꯗꯕ, ꯗꯥꯛꯇꯔ ꯑꯣꯏꯔꯒꯁꯨ ꯑꯈꯟꯅꯕ ꯗꯥꯛꯇꯔ ꯆꯪꯕ ꯌꯥꯕ꯫ ꯑꯗꯨꯒ ꯑꯣꯖꯥꯒꯤ ꯑꯣꯖꯥꯅꯤ ꯍꯥꯏꯕ ꯑꯣꯖꯥꯒꯤ ꯅꯨꯄꯤ ꯑꯉꯥꯡꯁꯤꯡ ꯑꯃꯠꯇ ꯑꯣꯖꯥꯒꯤ ꯃꯅꯥꯛꯇ ꯂꯩꯕ ꯆꯪꯕ ꯌꯥꯗ꯭ꯔꯕ ꯃꯇꯝꯅꯤ, ꯁꯦꯀꯨꯔꯤꯇꯤ ꯒꯥꯔꯗꯅ ꯉꯥꯛꯈ꯭ꯔꯕ꯫ ꯍꯥꯏꯔꯤꯕ ꯃꯇꯝ ꯑꯗꯨꯗ ꯑꯣꯖꯥꯅ ꯐꯃꯨꯡꯗ ꯏꯁꯣꯔꯕꯨ ꯈꯨꯔꯨꯝꯃꯤ, ꯍꯥꯏ ꯃꯗꯨꯗꯤ, "ꯏꯄꯥ, ꯑꯩꯅꯗꯤ ꯏꯄꯥꯒꯤ ꯊꯧꯒꯜꯁꯦ ꯑꯩꯒꯤ ꯄꯥꯡꯒꯜꯅ, ꯄꯥꯡꯒꯜ ꯊꯦꯛꯅ ꯑꯩꯅ ꯇꯧꯖꯈꯤ꯫ ꯏꯪꯊꯝꯊꯥ ꯃꯇꯝꯗ ꯑꯩꯒꯤ ꯀꯣꯠ ꯆꯣꯠꯄ ꯃꯈꯩ ꯏꯄꯥꯒꯤ ꯑꯐꯕ ꯋꯥꯄꯥꯎ ꯑꯩꯅ ꯍꯥꯏꯗꯣꯛꯆꯈꯤꯕꯅꯤ꯫ ꯏꯄꯥ, ꯑꯩꯗꯤ ꯌꯥꯔꯦ, ꯑꯩ ꯏꯄꯥꯅ ꯄꯨꯔꯁꯨ ꯌꯥꯔꯦ, ꯑꯗꯨꯕꯨ ꯑꯩꯒꯤ ꯅꯨꯄꯤ ꯑꯃꯁꯨꯡ ꯏꯆꯥꯁꯤꯡ ꯃꯈꯣꯏꯕꯨ ꯅꯨꯡꯉꯥꯏꯅ ꯊꯝꯕꯤꯌꯨ" ꯍꯥꯏꯅꯁꯨ ꯑꯣꯖꯥꯒꯤ ꯄ꯭ꯔꯦꯌꯔꯁꯤ ꯌꯦꯡꯕꯤꯌꯨ꯫ ꯀꯌꯥꯝ ꯁꯥꯊꯤꯅ ꯍꯥꯏꯔꯤꯕ ꯀꯣꯔꯣꯅꯥ ꯚꯥꯏꯔꯁꯇꯨꯅ ꯑꯃꯁꯨꯡ ꯑꯣꯖꯥꯒꯤ ꯑꯀꯣꯏꯕꯗ ꯊꯣꯛꯅꯔꯤꯕ ꯃꯑꯣꯡꯗꯨ ꯎꯔꯒ ꯑꯣꯖꯥꯗꯁꯨ ꯌꯥꯝꯅ ꯑꯀꯤꯕ ꯑꯃꯈꯛ ꯐꯥꯎꯔꯛꯈꯤ꯫ ꯑꯗꯨꯕꯨ ꯀꯟꯕꯤꯕ ꯃꯄꯨ, ꯑꯩꯈꯣꯏꯒ ꯂꯣꯏꯅꯕ ꯃꯄꯨ, ꯏꯃꯥꯅꯨꯑꯦꯜ, ꯊꯥꯗꯣꯛꯄꯤꯔꯔꯣꯏꯗꯧꯕ ꯏꯄꯥ ꯖꯤꯁꯨ ꯈ꯭ꯔꯤꯁꯇꯅ ꯑꯣꯖꯥꯗ ꯅꯨꯡꯁꯤꯕ ꯈꯣꯟꯖꯦꯜꯅ, "ꯏꯆꯥꯅꯨꯄꯥ, ꯀꯤꯒꯅꯨ, ꯑꯩ ꯅꯪꯒꯤ ꯅꯅꯥꯛꯇ ꯂꯩ" ꯍꯥꯏꯗꯨꯅ ꯍꯥꯏꯕꯤꯔꯛꯈꯤ꯫ ꯍꯥꯂꯦꯂꯨꯌꯥ꯫ ꯖꯤꯁꯨ ꯈ꯭ꯔꯤꯁꯇ ꯃꯍꯥꯛ ꯑꯍꯤꯡꯕ ꯏꯁꯣꯔꯅꯤ꯫ ꯑꯣꯖꯥꯁꯤꯡ ꯇꯥꯕꯤꯔꯤꯕ, ꯊꯥꯖꯗ꯭ꯔꯤꯕ ꯏꯆꯤꯜ ꯏꯅꯥꯎ ꯏꯆꯦ ꯏꯆꯜꯁꯤꯡ, ꯃꯍꯥꯛ ꯑꯍꯤꯡꯕꯅꯤ꯫ ꯁꯤꯗꯨꯅ ꯑꯩꯒꯤꯗꯃꯛꯇ, ꯅꯍꯥꯛꯀꯤꯗꯃꯛꯇ ꯐꯨꯝꯗꯨꯅ ꯍꯤꯡꯒꯠꯄ ꯍꯤꯡꯒꯠꯄ ꯍꯥꯏꯕꯁꯦ ꯑꯍꯤꯡꯕ ꯑꯣꯏꯔꯛꯄꯅꯤ, ꯀꯅꯥꯁꯨ ꯌꯥꯎꯗꯦ꯫ ꯑꯇꯩꯗꯤ ꯁꯤꯗꯨꯅ, ꯐꯨꯝꯗꯨꯅ, ꯅꯠꯇ꯭ꯔꯒ ꯃꯩ ꯊꯥꯗꯨꯅ, ꯅꯠꯇ꯭ꯔꯒ ꯏꯁꯤꯡꯗ ꯇꯥꯗꯨꯅ ꯂꯨꯞꯈꯤꯕ, ꯇꯦꯟꯅ ꯄꯥꯜꯂꯒ ꯁꯤꯈꯤꯕ ꯑꯌꯥꯝꯕ ꯉꯥꯛꯇꯅꯤ꯫ ꯑꯗꯨꯕꯨ ꯖꯤꯁꯨ, one and only Jesus Christ, ꯃꯍꯥꯛꯇꯤ ꯍꯨꯝꯅꯤꯁꯨꯕ ꯅꯨꯃꯤꯠꯇ ꯍꯤꯡꯒꯠꯂꯤ꯫ ꯍꯥꯏꯔꯤꯕ ꯑꯍꯤꯡꯕ ꯏꯄꯥꯅ, "ꯏꯆꯥꯅꯨꯄꯥ, ꯑꯩ ꯅꯪꯒ ꯂꯣꯏꯅꯔꯤ, ꯀꯤꯒꯅꯨ" ꯍꯥꯏꯔꯛꯄ ꯃꯇꯝꯗ, ꯑꯣꯖꯥꯒꯤ ꯊꯃꯣꯏꯗꯁꯨ ꯍꯥꯏꯔꯤꯕ ꯀꯣꯔꯣꯅꯥ ꯚꯥꯏꯔꯁꯅ ꯐꯠꯇꯕꯅ ꯄꯤꯔꯛꯄ ꯂꯥꯡꯇꯛꯅꯕ ꯄꯨꯝꯅꯃꯛ ꯃꯥꯡꯈꯤ꯫ ꯑꯗꯨꯒ ꯑꯣꯖꯥꯅ ꯅꯨꯡꯉꯥꯏꯅ ꯇꯨꯝꯊꯈꯤ꯫ ꯅꯣꯡꯉꯥꯜꯂꯛꯄ ꯃꯇꯝꯗꯗꯤ, ꯑꯣꯖꯥꯅ ꯃꯤꯀꯞ ꯊꯣꯛꯂꯛꯄ ꯃꯇꯝꯗ, ꯑꯣꯖꯥꯗ ꯀꯤꯔꯝꯕ, ꯁꯣꯔ ꯍꯣꯟꯕꯗ ꯄꯜꯂꯝꯕ, ꯌꯥꯔꯝꯗꯕ, ꯅꯨꯡꯉꯥꯏꯔꯝꯗꯕ ꯄꯨꯝꯅꯃꯛ ꯂꯣꯏꯅ ꯂꯧꯊꯣꯛꯄꯤꯈꯤ꯫ ꯍꯥꯂꯦꯂꯨꯌꯥ꯫ ꯑꯁꯤꯒꯤ ꯇꯦꯁꯇꯤꯃꯣꯅꯤꯁꯦ ꯑꯩꯅ ꯇꯥꯖꯕ ꯃꯇꯝꯗ ꯑꯩꯒꯤ ꯊꯃꯣꯏꯗ ꯏꯄꯥꯅ ꯕꯥꯏꯕꯜꯒꯤ ꯚꯔꯁ ꯑꯃꯈꯛ ꯑꯩꯉꯣꯟꯗ ꯐꯥꯎꯍꯜꯂꯦ꯫ ꯃꯁꯤ ꯑꯩ ꯍꯥꯏꯗꯣꯛꯆꯒꯦ꯫ ꯃꯦꯊ꯭ꯌꯨꯗꯒꯤꯅꯤ꯫ ꯃꯦꯊ꯭ꯌꯨ ꯆꯦꯞꯇꯔ 28, ꯄꯟꯗꯨꯞ 28ꯒꯤ ꯄꯗ 18ꯗꯒꯤ ꯍꯧꯔꯒ 19, 20 ꯑꯁꯦ ꯑꯩ ꯄꯥꯊꯣꯛꯆꯔꯛꯀꯦ꯫ ꯑꯩꯈꯣꯏ ꯄꯨꯛꯅꯤꯡ ꯆꯪꯅ ꯇꯥꯃꯤꯟꯅꯁꯤ꯫ ꯌꯤꯁꯨ ꯈ꯭ꯔꯤꯁꯇꯅ ꯁꯤꯗꯨꯅ ꯐꯨꯝꯗꯨꯅ ꯍꯤꯡꯒꯠꯂꯕ ꯃꯇꯨꯡꯗ ꯃꯍꯥꯛꯀꯤ ꯁꯦꯕꯣꯛꯁꯤꯡꯗ ꯐꯣꯡꯗꯣꯛꯄ ꯑꯊꯣꯏꯕ ꯌꯥꯊꯪꯅꯤꯁꯦ꯫ ꯑꯁꯤꯒꯤ ꯌꯥꯊꯪꯁꯦ ꯑꯇꯩ ꯑꯃꯠꯇꯗ ꯌꯥꯎꯗꯦ꯫ ꯇꯥꯏꯕꯪ ꯄꯥꯟꯕꯗ ꯙꯔꯃ ꯃꯌꯥꯝ ꯑꯃ ꯂꯩ꯫ ꯍꯣꯏ, ꯐꯩ ꯍꯥꯏꯒꯦ, ꯍꯥꯏꯅꯤꯡꯉꯤ, ꯃꯔꯝꯗꯤ ꯙꯔꯃꯅ ꯃꯤ ꯍꯥꯠꯂꯨ ꯍꯥꯏꯕ ꯌꯥꯎꯗꯦ꯫ ꯑꯗꯨꯕꯨ ꯙꯔꯃ ꯑꯃꯠꯇꯗ ꯌꯥꯎꯗꯕ ꯑꯊꯣꯏꯕ ꯌꯥꯊꯪ, ꯑꯐꯕ ꯋꯥꯄꯥꯎꯗꯣ ꯀꯔꯤꯅꯣ? ꯑꯗꯨꯒ ꯖꯤꯁꯨꯅ ꯃꯈꯣꯏꯒꯤ ꯃꯅꯥꯛꯇ ꯆꯪꯁꯤꯟꯗꯨꯅ ꯍꯥꯏꯔꯛꯏ, "ꯁ꯭ꯋꯔꯒ ꯑꯃꯁꯨꯡ ꯃꯥꯂꯦꯝꯗ ꯂꯩꯕ ꯃꯇꯤꯛ ꯄꯨꯝꯅꯃꯛ ꯑꯩꯉꯣꯟꯗ ꯄꯤꯕꯤꯔꯦ꯫ ꯃꯔꯝ ꯑꯁꯤꯅ ꯅꯈꯣꯏꯅ ꯆꯠꯇꯨꯅ ꯖꯥꯠ ꯄꯨꯝꯅꯃꯛꯄꯨ ꯁꯦꯕꯣꯛ ꯁꯦꯝꯃꯨ, ꯑꯗꯨꯒ ꯃꯈꯣꯏꯕꯨ ꯃꯄꯥ, ꯃꯆꯥꯅꯤꯄꯥ ꯑꯃꯁꯨꯡ ꯊꯋꯥꯏ ꯑꯁꯦꯡꯕꯒꯤ ꯃꯤꯡꯗ ꯕꯥꯞꯇꯥꯏꯖ ꯇꯧ꯫ ꯑꯩꯅ ꯅꯈꯣꯏꯗ ꯄꯤꯈꯤꯕ ꯌꯥꯊꯪ ꯄꯨꯝꯅꯃꯛ ꯑꯗꯨ ꯉꯥꯛꯅꯕ ꯃꯈꯣꯏꯕꯨ ꯇꯝꯕꯤꯌꯨ꯫ ꯑꯗꯨꯒ ꯌꯦꯡꯉꯨ, ꯑꯩꯅ ꯇꯥꯏꯕꯪꯄꯥꯟ ꯑꯔꯣꯏꯕ ꯐꯥꯎꯕ ꯅꯈꯣꯏꯒ ꯃꯇꯝ ꯄꯨꯝꯅꯃꯛꯇ ꯂꯣꯏꯅꯔꯤ꯫ ꯑꯥꯃꯦꯟ꯫ ꯑꯥꯃꯦꯟ꯫ ꯍꯥꯂꯦꯂꯨꯌꯥ꯫ ꯇꯥꯏꯕꯪꯄꯥꯟꯕꯒꯤ ꯑꯔꯣꯏꯕ ꯃꯐꯝ ꯐꯥꯎꯕꯗ ꯑꯩꯅ ꯅꯈꯣꯏꯒ ꯂꯣꯏꯅꯔꯤ꯫ ꯑꯩꯈꯣꯏꯗ ꯊꯥꯗꯣꯛꯄꯤꯒꯗꯧꯕ ꯃꯄꯨ ꯅꯠꯇꯦ꯫ ꯍꯤꯡꯉꯤꯉꯩꯗꯁꯨ ꯃꯊꯧ ꯇꯥꯏ, ꯊꯋꯥꯏꯒ ꯍꯛꯆꯥꯡꯒ ꯈꯥꯏꯅꯔꯕ ꯃꯇꯨꯡꯗꯁꯨ ꯑꯩꯈꯣꯏꯁꯦ ꯂꯣꯝꯕ ꯅꯥꯏꯗꯕ ꯁꯔꯒꯗ ꯄꯨꯕꯤꯒꯗꯧꯔꯤꯕꯅꯤ꯫ ꯌꯤꯁꯨ ꯈ꯭ꯔꯤꯁꯇꯅ ꯑꯩꯈꯣꯏꯅ ꯉꯁꯤ ꯂꯩꯔꯤꯉꯩ ꯃꯇꯝꯗ ꯌꯤꯁꯨ ꯈ꯭ꯔꯤꯁꯇꯅ ꯂꯥꯛꯄ ꯇꯥꯔꯒꯗꯤ ꯑꯩꯈꯣꯏꯁꯦ, ꯑꯩꯈꯣꯏꯒꯤ ꯍꯛꯆꯥꯡꯁꯦ ꯑꯣꯟꯊꯣꯛꯀꯅꯤ꯫ ꯄꯥꯞ ꯆꯦꯟꯕ ꯍꯛꯆꯥꯡ ꯃꯥꯡꯈꯤꯒꯅꯤ, ꯁ꯭ꯋꯔꯒꯒꯤ ꯍꯛꯆꯥꯡꯗ ꯑꯣꯟꯊꯣꯛꯄꯤꯗꯨꯅ ꯑꯩꯈꯣꯏꯕꯨ ꯄꯨꯈꯠꯄꯤꯒꯅꯤ꯫ ꯖꯤꯁꯨ ꯈ꯭ꯔꯤꯁꯇꯅ ꯃꯍꯥꯛꯇꯤ ꯍꯤꯡꯉꯤꯉꯩꯗꯁꯨ ꯃꯊꯧ ꯇꯥꯏ, ꯊꯋꯥꯏꯒ ꯍꯛꯆꯥꯡꯒ ꯈꯥꯏꯅꯕ ꯍꯥꯏꯕꯗꯤ ꯁꯤꯔꯒꯁꯨ ꯑꯃꯨꯛ ꯃꯊꯧ ꯇꯥꯏ꯫ ꯃꯔꯝ ꯑꯗꯨꯅ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ, ꯃꯇꯝ ꯂꯩꯔꯤꯉꯩꯗ ꯑꯩꯈꯣꯏ ꯋꯥꯈꯜ ꯇꯥꯃꯤꯟꯅꯁꯤ, ꯈꯟꯃꯤꯟꯅꯁꯤ꯫ ꯑꯣꯖꯥꯒꯤ ꯇꯦꯁꯇꯤꯃꯣꯅꯤ ꯑꯁꯤ ꯇꯥꯔꯒ ꯊꯥꯖꯗꯕꯁꯤꯡꯅ, ꯁꯥꯎꯗꯨꯅ ꯂꯩꯔꯤꯕꯁꯤꯡꯅ, ꯃꯤꯒꯤ ꯙꯔꯃꯗ, ꯃꯤꯒꯤ ꯃꯃꯥꯗ ꯃꯃꯥ ꯀꯧꯏ ꯍꯥꯏꯕꯁꯤꯡꯅꯗꯤ ꯍꯥꯏꯖꯤꯟꯅꯕꯒꯨꯝꯅ ꯈꯜꯂꯝꯒꯅꯤ꯫ ꯑꯗꯨꯕꯨ ꯑꯣꯖꯥꯒꯤ ꯇꯦꯁꯇꯤꯃꯣꯅꯤ ꯑꯗꯣ ꯊꯥꯖꯕ, ꯄ꯭ꯔꯤꯊꯤꯕꯤꯗ ꯈ꯭ꯋꯥꯏꯗꯒꯤ ꯍꯦꯟꯅ ꯃꯁꯤꯡ ꯌꯥꯝꯂꯕ ꯖꯤꯁꯨ ꯈ꯭ꯔꯤꯁꯇꯒꯤ ꯃꯆꯥꯁꯤꯡꯅꯗꯤ ꯇꯥꯕꯒ ꯊꯃꯣꯏꯗꯒꯤ ꯈꯣꯟꯖꯦꯜ ꯂꯥꯛꯑꯦ, ꯃꯗꯨꯗꯤ "ꯑꯩꯅ ꯅꯪꯕꯨꯁꯨ ꯂꯣꯏꯅꯔꯤ, ꯑꯩꯗꯤ ꯑꯍꯤꯡꯕꯅꯤ" ꯍꯥꯏꯕꯁꯦ꯫ ꯑꯗꯣꯝꯅ ꯂꯥꯟꯅ ꯍꯥꯏꯖꯟꯅꯩꯔꯥ ꯀꯥꯏꯅ ꯈꯟꯕ ꯇꯥꯔꯒꯗꯤ, ꯍꯥꯏꯖꯟꯅꯕ ꯀꯔꯤꯅꯣ ꯍꯥꯏꯗꯣ ꯑꯩ ꯃꯌꯥꯝꯗ ꯍꯥꯏꯗꯣꯛꯆꯔꯝꯒꯦ꯫ ꯃꯤꯒꯤ ꯃꯃꯥꯗ ꯃꯃꯥ ꯀꯧꯏ ꯍꯥꯏꯕꯗꯣ ꯍꯥꯏꯖꯟꯅꯕꯅꯤ, ꯍꯥꯎꯒꯤ ꯂꯥꯏ ꯅꯤꯡꯉꯤ ꯍꯥꯏꯕꯗꯣ ꯍꯥꯏꯖꯟꯅꯕꯅꯤ꯫ ꯑꯆꯨꯝꯕꯗꯤ ꯑꯣꯖꯥꯅ ꯍꯥꯏꯕꯤꯔꯤꯕ ꯇꯦꯁꯇꯤꯃꯣꯅꯤ, ꯖꯤꯁꯨ ꯈ꯭ꯔꯤꯁꯇ ꯑꯍꯤꯡꯕꯅꯤ, ꯃꯍꯥꯛꯄꯨ ꯊꯥꯖꯕ, ꯃꯍꯥꯛꯀꯤ ꯇꯨꯡꯏꯟꯕ, ꯃꯍꯥꯛꯀꯤ ꯊꯧꯒꯜ ꯇꯧꯕꯁꯤꯡꯕꯨ ꯇꯥꯏꯕꯪꯄꯥꯟꯕꯒꯤ ꯑꯔꯣꯏꯕ ꯃꯐꯝ ꯐꯥꯎꯕꯗ ꯊꯥꯗꯣꯛꯄꯤꯔꯣꯏ꯫ ꯍꯥꯂꯦꯂꯨꯌꯥ꯫ ꯇꯦꯁꯇꯤꯃꯣꯅꯤ ꯑꯁꯤ ꯌꯥꯝꯅ ꯄꯥꯋꯔꯐꯨꯜꯅꯤ꯫ ꯇꯦꯁꯇꯤꯃꯣꯅꯤ ꯄꯨꯝꯅꯃꯛꯁꯨ ꯄꯥꯋꯔꯐꯨꯜꯅꯤ, ꯃꯔꯝꯗꯤ ꯍꯥꯏꯔꯤꯕ ꯇꯦꯁꯇꯤꯃꯣꯅꯤ ꯑꯗꯣ ꯖꯤꯁꯨ ꯈ꯭ꯔꯤꯁꯇꯗꯒꯤ ꯂꯥꯛꯄ ꯇꯦꯁꯇꯤꯃꯣꯅꯤꯅꯤ꯫ ꯇꯦꯁꯇꯤꯃꯣꯅꯤꯁꯤ ꯑꯇꯩ ꯑꯃꯠꯇ ꯂꯩꯇꯕꯅꯤ꯫ ꯑꯗꯣꯝ ꯏꯆꯝ ꯆꯝꯅ ꯌꯦꯡꯕꯤꯌꯨ, ꯒꯨꯒꯜꯗ ꯆꯪꯉꯒ ꯇꯦꯁꯇꯤꯃꯣꯅꯤ ꯍꯥꯏꯔꯒ ꯏꯕ ꯃꯇꯝꯗꯅꯦ, ꯖꯤꯁꯨ ꯈ꯭ꯔꯤꯁꯇꯒꯤ ꯇꯦꯁꯇꯤꯃꯣꯅꯤꯁꯦ ꯂꯥꯏꯟ ꯑꯣꯏꯅ ꯄꯥꯏꯊꯣꯔꯛꯀꯅꯦꯕ꯫ ꯃꯔꯝꯗꯤ ꯇꯦꯁꯇꯤꯃꯣꯅꯤ, ꯁꯥꯈꯤ, ꯖꯤꯁꯨ ꯈ꯭ꯔꯤꯁꯇꯒꯤ ꯃꯆꯥ, ꯃꯁꯤ ꯃꯩꯇꯩ ꯑꯩꯈꯣꯏꯅ ꯖꯤꯁꯨ ꯈ꯭ꯔꯤꯁꯇ ꯂꯧꯁꯤꯟꯖꯔꯤꯕꯁꯦ ꯑꯩꯈꯣꯏꯒꯤ ꯇꯦꯁꯇꯤꯃꯣꯅꯤ ꯑꯃꯃꯝ ꯂꯣꯏꯅ ꯂꯩ꯫ ꯑꯩꯅ ꯖꯤꯁꯨ ꯈ꯭ꯔꯤꯁꯇ ꯂꯧꯁꯤꯟꯈꯤꯕꯒꯤ ꯇꯦꯁꯇꯤꯃꯣꯅꯤ ꯑꯗꯣꯝꯅ ꯈꯪꯕꯤꯔꯦ, ꯇꯥꯕꯤꯔꯦ꯫ ꯄꯨꯝꯅꯃꯛꯀꯤ ꯇꯦꯁꯇꯤꯃꯣꯅꯤ ꯂꯩ, ꯃꯔꯝꯗꯤ ꯏꯁꯣꯔꯅ ꯑꯩꯈꯣꯏꯕꯨ ꯈꯨꯠ ꯄꯥꯏ ꯄꯥꯏꯗꯨꯅ ꯆꯤꯡꯊꯣꯛꯄꯤꯔꯛꯄꯅꯤ꯫ ꯃꯇꯝ ꯑꯃꯗ ꯑꯩꯈꯣꯏꯁꯨ ꯌꯥꯔꯝꯕ ꯅꯠꯇꯦ꯫ ꯑꯩꯈꯣꯏꯁꯨ ꯑꯗꯣꯝꯅ ꯍꯥꯏꯕꯒꯨꯝꯅ ꯊꯥꯖꯗꯕ, ꯑꯗꯣꯝꯁꯤꯡꯅ ꯍꯥꯏꯕꯒꯨꯝꯅ ꯍꯥꯏꯔꯝꯕ ꯃꯤꯅꯤ꯫ ꯑꯗꯨꯕꯨ ꯏꯁꯣꯔꯅ ꯑꯩꯈꯣꯏꯗ ꯎꯍꯟꯕꯤꯔꯛꯄ ꯃꯇꯝꯗ, ꯃꯍꯥꯛꯀꯤ ꯅꯨꯡꯁꯤꯕ ꯐꯪꯖꯔꯛꯄ ꯃꯇꯝꯗ, ꯑꯩꯈꯣꯏ ꯈꯥꯡꯗꯨꯅ ꯂꯩ, ꯎꯪꯗꯨꯅ, ꯈꯟꯗꯨꯅ, ꯁꯥꯎꯗꯨꯅ ꯂꯩꯕ ꯉꯝꯕꯒꯤ ꯃꯇꯝꯒ ꯂꯩꯄꯣꯟꯇꯦ꯫ ꯑꯩꯅ ꯖꯤꯁꯨ ꯈ꯭ꯔꯤꯁꯇ ꯂꯧꯁꯤꯟꯖꯕ ꯃꯇꯝꯗ ꯑꯩ ꯆꯔꯆ ꯇꯥꯟꯅ ꯆꯦꯜꯂꯤ꯫ ꯆꯔꯆꯇ ꯄꯥꯁꯇꯔ ꯐꯨꯔꯝꯕ ꯑꯩꯅ ꯆꯔꯆ ꯇꯥꯟꯅ ꯆꯦꯜꯂꯤ꯫ "ꯑꯣꯖꯥ, ꯑꯩ ꯖꯤꯁꯨ ꯈ꯭ꯔꯤꯁꯇ ꯂꯧꯁꯤꯟꯖꯔꯒꯦ꯫ ꯑꯩꯒꯤ ꯊꯃꯣꯏꯅꯗꯤ ꯂꯧꯁꯤꯟꯈ꯭ꯔꯦ, ꯑꯗꯨꯕꯨ ꯑꯣꯖꯥ, ꯑꯩ ꯖꯤꯁꯨ ꯈ꯭ꯔꯤꯁꯇꯗ ꯕꯥꯞꯇꯥꯏꯖ ꯇꯧꯔꯒꯦ" ꯍꯥꯏꯗꯨꯅ ꯆꯦꯟꯈꯤ꯫ ꯃꯁꯤꯅꯤ꯫ ꯑꯗꯨꯒ ꯊꯥꯖꯔꯕ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ, ꯑꯩꯈꯣꯏ ꯄꯨꯝꯅꯃꯛ ꯑꯃꯠꯇꯅꯤ꯫ ꯌꯦꯡꯕꯤꯌꯨ, ꯑꯣꯖꯥꯗ ꯖꯤꯁꯨ ꯈ꯭ꯔꯤꯁꯇꯅ ꯂꯣꯏꯅꯕꯒꯨꯝꯅ ꯊꯥꯖꯕ ꯑꯗꯣꯝꯗ ꯂꯣꯏꯅꯕꯤꯔꯤꯕꯅꯤ꯫ ꯑꯗꯣꯝꯒꯤ ꯅꯥꯛꯇ ꯖꯤꯁꯨ ꯈ꯭ꯔꯤꯁꯇ ꯂꯩꯔꯤꯕꯅꯤ꯫ ꯑꯋꯥꯕ, ꯂꯥꯡꯇꯛꯅꯕ, ꯄꯦꯟꯗꯕ, ꯁꯥꯎꯅꯤꯡꯕ ꯀꯌꯥ ꯀꯌꯥ ꯂꯥꯛꯀꯅꯤ, ꯂꯩꯇ ꯂꯥꯏꯔ꯫ ꯑꯗꯨꯕꯨ ꯑꯩꯈꯣꯏꯒꯤ ꯏꯄꯥꯅ, ꯄꯨꯝꯅꯃꯛꯇꯒꯤ ꯃꯊꯛꯇ ꯂꯩꯕ ꯏꯄꯥꯅ ꯑꯩꯈꯣꯏꯒ ꯂꯣꯏꯅꯔꯤ ꯍꯥꯏꯕꯁꯦ ꯑꯩꯈꯣꯏ ꯑꯣꯖꯥꯒꯤ ꯇꯦꯁꯇꯤꯃꯣꯅꯤꯁꯤꯗꯒꯤ ꯍꯦꯟꯅ ꯍꯦꯟꯅ ꯏꯄꯥꯅ ꯑꯩꯈꯣꯏꯒꯤ ꯊꯃꯣꯏꯗ, ꯊꯋꯥꯏꯗ, ꯍꯛꯆꯥꯡꯗ ꯕ꯭ꯂꯦꯁꯤꯡ, ꯊꯧꯖꯥꯟꯗꯣ ꯍꯦꯟꯅ ꯍꯦꯟꯅ ꯍꯩꯊꯕꯤꯕ ꯑꯣꯏꯔꯁꯅꯨ꯫ ꯑꯣꯖꯥꯒꯤ ꯑꯊꯣꯏꯕ ꯇꯦꯁꯇꯤꯃꯣꯅꯤ ꯑꯁꯤ ꯇꯥꯕꯤꯌꯨ, ꯏꯁꯣꯔꯗꯒꯤ ꯊꯧꯖꯥꯟ ꯃꯔꯥꯡ ꯀꯥꯏꯅ ꯐꯪꯕꯤꯌꯨ꯫ Praise the Lord. ꯑꯩꯁꯦ ꯅꯥꯔꯨꯔꯦ꯫ ꯅꯣꯏꯅ ꯈ꯭ꯋꯥꯏꯗꯒꯤ ꯀꯤꯕ ꯀꯣꯚꯤꯗꯇꯣ, ꯑꯗꯨꯁꯨ ꯅꯥꯕꯩ ꯋꯥꯅꯤ ꯑꯩꯉꯣꯟꯗ꯫ ꯑꯩ ꯅꯥꯕ ꯀꯥꯟꯗ ꯑꯩꯅ ꯈꯜꯂꯦ, "ꯏꯁꯣꯔ, ꯁꯤꯔꯗꯧꯁꯨ ꯃꯥꯜꯂꯨꯔꯦꯗ, ꯏꯀꯟ ꯀꯟꯅ꯫" ꯑꯩꯁꯤ ꯑꯣꯛꯇꯣꯕꯔꯒꯤ 31ꯁꯤꯗ ꯑꯩꯅ ꯕꯥꯏꯕꯜ ꯇꯝꯃꯛ, ꯑꯩ ꯇꯦꯁꯇꯤꯃꯣꯅꯤ ꯃꯆꯥ ꯑꯃ ꯂꯤꯒꯦ꯫ ꯑꯩꯅ ꯕꯥꯏꯕꯜ ꯇꯝꯃꯛꯄ ꯃꯇꯝꯗ ꯑꯩꯁꯤ ꯌꯥꯝ ꯋꯥꯕ, ꯁ꯭ꯄꯣꯟꯁꯔ ꯕꯣꯗꯤꯁꯨ ꯂꯩꯇꯕ, ꯁꯄꯣꯔꯠ ꯇꯧꯕꯤꯅꯕ ꯀꯅꯥꯁꯨ ꯂꯩꯇꯕ, ꯕꯥꯏꯕꯜ ꯇꯝꯕꯗꯤ ꯆꯠꯈ꯭ꯔꯕ, ꯃꯤꯔꯩꯄꯥꯛꯇꯨꯗ ꯂꯩꯔꯒ ꯄꯩꯁꯥ ꯊꯥꯕꯤꯔꯛꯅꯤꯡꯉꯥꯏ ꯃꯤꯁꯨ, ꯃꯇꯦꯡ ꯄꯥꯡꯕꯤꯅꯤꯡꯉꯥꯏ ꯃꯤꯁꯨ ꯂꯩꯇꯕꯅꯤꯅ ꯋꯔꯛ ꯁ꯭ꯀꯣꯂꯔꯁꯤꯞ ꯇꯥꯜꯂꯒ, ꯃꯅꯤꯄꯨꯔꯗꯤ ꯏꯪꯕꯅꯤ, ꯗꯦꯜꯂꯤ, ꯍꯔꯤꯌꯥꯅꯥ ꯍꯥꯏꯕꯁꯤꯗꯤ ꯃꯩ ꯍꯧꯕ ꯃꯈꯩ ꯁꯥꯕꯅꯤꯗꯣ꯫ ꯃꯗꯨꯗꯩꯗꯨꯗ ꯅꯨꯡꯊꯤꯜ ꯄꯣꯞꯄꯣꯞꯁꯤꯗ ꯊꯕꯛ ꯁꯨꯔꯒ ꯋꯔꯛ ꯁ꯭ꯀꯣꯂꯔꯁꯤꯞ ꯇꯥꯜꯂꯒ ꯑꯩꯁꯤ ꯕꯥꯏꯕꯜ ꯇꯝꯃꯛꯏ꯫ ꯑꯗꯨꯁꯨ ꯑꯩꯒꯤ ꯈꯣꯔꯁ ꯆꯥꯅꯕ ꯊꯛꯅꯕ, ꯑꯩꯒꯤ ꯈꯖꯤꯛꯇꯪ ꯆꯥꯅꯤꯡ ꯊꯛꯅꯤꯡꯕ ꯆꯥꯅꯅꯉꯥꯏ ꯄꯩꯁꯥꯗꯤ ꯀꯅꯥꯁꯨ ꯊꯥꯕꯤꯅꯤꯡꯉꯥꯏ ꯂꯩꯇꯦ꯫ ꯑꯩꯅ ꯑꯗꯨꯃꯥꯏꯅ ꯕꯥꯏꯕꯜ ꯇꯝꯃꯛꯄ ꯃꯇꯝꯗ ꯌꯨꯅꯤꯐꯣꯔꯝ ꯑꯅꯤ ꯁꯨꯅ ꯂꯩꯕ ꯉꯝꯃꯛꯇꯦ, ꯐꯨꯔꯤꯠꯁꯤ ꯂꯩꯅꯤꯡꯉꯥꯏ ꯂꯩꯇꯦ, ꯅꯣꯡ ꯐꯥꯗꯣꯛ ꯑꯆꯥꯄꯣꯠ ꯆꯥꯕꯗ ꯑꯩ ꯆꯥꯅꯤꯡꯉꯥꯏ ꯄꯩꯁꯥ ꯄꯨꯊꯣꯛꯅꯤꯡꯉꯥꯏ ꯂꯩꯇꯦ꯫ ꯀꯦꯔꯂꯥꯗꯒꯤ ꯑꯕ꯭ꯔꯥꯍꯝ ꯖꯣꯟ ꯀꯧꯕ ꯑꯩꯒꯤ ꯌꯥꯝ ꯅꯨꯡꯁꯤꯕ ꯃꯔꯨꯞ ꯑꯃ, ꯑꯩꯅ ꯅꯨꯡꯁꯤꯕ ꯅꯠꯇꯕ, ꯃꯥꯅ ꯅꯨꯡꯁꯤꯕ꯫ ꯃꯥꯅ ꯑꯩꯕꯨ ꯀꯌꯥꯝ ꯅꯨꯡꯁꯤꯒꯦꯕꯨ, ꯏꯆꯜ ꯏꯅꯥꯎꯁꯤꯡ, ꯃꯥꯅ ꯐꯨꯔꯤꯠ ꯑꯃ ꯂꯩꯕꯗ ꯑꯩꯒꯤ ꯑꯃ ꯌꯥꯎꯔꯛꯀꯅꯤ꯫ ꯃꯥꯅ ꯀꯣꯂꯦꯖꯇ ꯆꯥ ꯊꯛꯄ ꯆꯠꯄꯗ ꯃꯥ ꯊꯛꯄ ꯂꯣꯏꯔꯒ ꯑꯩꯒꯤ ꯒ꯭ꯂꯥꯁ ꯑꯃ ꯄꯨꯕꯤꯔꯛꯀꯅꯤ꯫ ꯃꯃꯥ ꯃꯄꯥꯅ ꯃꯆꯥ ꯅꯨꯡꯁꯤꯕꯒꯨꯝꯅ ꯃꯥꯅ ꯑꯩꯕꯨ ꯌꯥꯝ ꯅꯨꯡꯁꯤꯅ ꯑꯩꯕꯨ ꯁꯦꯕꯥ ꯇꯧꯕꯤꯕ, ꯑꯩꯒꯤ ꯑꯋꯥꯠꯄ ꯍꯨꯟꯕꯤꯕ, ꯑꯩꯒꯤ ꯕꯣꯏ ꯂꯩꯕꯤꯕ, ꯅꯣꯠꯕꯨꯛ ꯂꯩꯕꯤꯕ, ꯑꯩꯒꯤ ꯑꯋꯥꯠꯄ ꯃꯈꯩꯁꯤ ꯃꯥꯅ ꯁꯄ꯭ꯂꯥꯏ ꯇꯧꯕꯤꯕ ꯑꯩꯒꯤ ꯃꯔꯨꯞ ꯑꯃ ꯂꯩ꯫ ꯃꯇꯝꯗꯨꯗ ꯃꯥꯅ ꯑꯩꯕꯨ ꯌꯥꯝ ꯅꯨꯡꯁꯤꯕ, ꯑꯗꯨꯒ ꯑꯩꯅꯗꯤ ꯁꯨꯡꯅꯨꯡ ꯅꯨꯡꯁꯤꯗꯕ꯫ ꯕꯦꯔꯥ꯫ ꯒ꯭ꯔꯦꯖꯨꯑꯦꯁꯟ ꯂꯣꯏꯔꯦ, 1999ꯗ ꯑꯩꯈꯣꯏ ꯀꯥꯏꯅꯈ꯭ꯔꯦ꯫ ꯀꯥꯏꯅꯔꯕ ꯃꯇꯨꯡ, after 20 yearsꯅ, ꯆꯍꯤ 20ꯒꯤ ꯃꯇꯨꯡꯗ ꯑꯩꯈꯣꯏ ꯑꯅꯤꯁꯤ ꯐꯦꯁꯕꯨꯛꯇ, ꯋꯥꯠꯁꯑꯦꯞꯇ ꯊꯦꯡꯅꯔꯦ꯫ ꯑꯗꯨꯗꯒꯤꯗꯤ ꯃꯥꯁꯤ ꯒꯨꯖꯔꯥꯠꯇ ꯄꯥꯁꯇꯔ ꯇꯧꯔꯒ ꯂꯩꯔꯝꯃꯦ꯫ ꯃꯥ ꯅꯨꯄꯤ ꯊꯤꯔꯦ, ꯃꯆꯥ ꯑꯅꯤ ꯂꯩꯔꯦ꯫ ꯏꯕꯥꯅꯤꯁꯤ ꯆꯦꯠ ꯇꯧꯅꯔꯦ, ꯄꯥꯎ ꯐꯥꯎꯅꯔꯦ꯫ ꯍꯧꯖꯤꯛꯇꯤ ꯃꯥꯅ ꯃꯇꯝ ꯑꯃꯗ ꯑꯩꯕꯨ ꯅꯨꯡꯁꯤꯈꯤꯕꯗꯣ ꯑꯩꯅ ꯅꯤꯡꯁꯤꯡꯂꯒ ꯑꯩꯅ ꯑꯃꯨꯛ ꯃꯥꯁꯦ ꯌꯥꯝ ꯅꯨꯡꯁꯤꯔꯕ, ꯂꯃꯟ ꯈꯨꯝꯅꯤꯡꯉꯦ꯫ ꯅꯪꯅ ꯑꯩꯕꯨ ꯅꯨꯡꯁꯤꯕꯗꯣ, ꯅꯪꯗꯤ ꯏꯁꯣꯔꯃꯛꯅ ꯑꯩꯒꯤꯗꯃꯛ ꯊꯥꯕꯤꯔꯛꯈꯤꯕ ꯗꯨꯠꯅꯤ꯫ ꯉꯁꯤ ꯑꯩꯅ ꯑꯣꯏꯔꯤꯕ ꯄꯨꯟꯁꯤꯁꯦ ꯅꯪꯒꯤ ꯊꯧꯖꯥꯜ ꯌꯥꯝ ꯌꯥꯎꯏ, ꯏꯁꯣꯔꯅ ꯅꯪꯕꯨ ꯁꯤꯖꯤꯟꯅꯈꯤꯕꯅꯤ ꯈꯜꯂꯒ ꯑꯩ ꯃꯥꯁꯦ ꯅꯨꯡꯁꯤꯕꯁꯤ ꯃꯄꯥꯟ ꯅꯥꯏꯗꯅ ꯅꯨꯡꯁꯤꯔꯦ꯫ ꯑꯗꯨꯒ ꯑꯩꯅ ꯃꯥꯕꯨ ꯎꯅꯁꯤꯀꯣ, ꯅꯪ ꯃꯅꯤꯄꯨꯔꯗ ꯂꯥꯛꯇꯕ ꯌꯥꯔꯣꯏ, ꯑꯩꯁꯨ ꯅꯪꯒꯤ ꯅꯅꯥꯛꯇ ꯂꯥꯛꯀꯅꯤ, ꯑꯩꯈꯣꯏ ꯏꯁꯣꯔꯒꯤ ꯁꯦꯕꯥ ꯇꯧꯃꯤꯟꯅꯁꯦ ꯍꯥꯏꯅ ꯏꯕꯥꯅꯤꯁꯦ ꯀꯟꯅ ꯋꯥꯔꯤ ꯁꯥꯟꯅꯔꯒ, ꯇꯠꯇꯅ ꯄꯥꯎ ꯐꯥꯎꯅꯔꯒ ꯂꯩꯕ꯫ ꯅꯨꯃꯤꯠ ꯍꯨꯝꯅꯤ ꯃꯔꯤꯅꯤꯒꯤ ꯃꯃꯥꯡꯗ ꯑꯩꯈꯣꯏ ꯑꯅꯤꯁꯤ ꯋꯥꯔꯤ ꯁꯥꯟꯅꯔꯝꯃꯦ, ꯎꯅꯔꯁꯤ ꯍꯥꯏꯅ ꯄꯥꯎ ꯐꯥꯎꯅꯔꯝꯃꯦ꯫ ꯑꯗꯨꯒ ꯑꯩ ꯃꯤꯅꯤꯁꯇ꯭ꯔꯤ ꯆꯠꯊꯣꯛꯈ꯭ꯔꯦ꯫ ꯑꯩꯅ ꯃꯤꯅꯤꯁꯇ꯭ꯔꯤ ꯆꯠꯂꯨꯔꯒ ꯍꯜꯂꯛꯑꯒ ꯅꯣꯡ ꯅꯤꯅꯤꯁꯦ ꯑꯩ ꯋꯥꯠꯁꯑꯦꯞ ꯌꯦꯡꯗ꯭ꯔꯦ, ꯃꯥꯒ ꯄꯥꯎ ꯐꯥꯎꯅꯗ꯭ꯔꯦ꯫ ꯑꯌꯨꯛ ꯑꯣꯛꯇꯣꯕꯔꯒꯤ 31ꯒꯤ ꯑꯌꯨꯛꯀꯤ ꯄꯨꯡ 10:30, 11ꯃꯨꯛ ꯇꯥꯔꯛꯄꯁꯤꯗ ꯑꯩꯅ ꯆꯥꯛ ꯆꯥꯔꯒ ꯄ꯭ꯔꯊꯅꯥ ꯉꯥꯏꯍꯥꯛꯇꯪ ꯇꯧꯔꯒ ꯑꯩꯒꯤ ꯃꯣꯕꯥꯏꯜꯁꯤ ꯍꯥꯡꯉꯒ ꯋꯥꯠꯁꯑꯦꯞ ꯌꯦꯡꯉꯨꯕ ꯀꯥꯟꯗꯗꯤ ꯑꯩꯒꯤ ꯅꯨꯡꯁꯤꯈ꯭ꯔꯕ ꯃꯔꯨꯞ ꯅꯤꯄꯥꯁꯦ ꯃꯥꯒꯤ ꯑꯁꯤꯕ ꯐꯣꯇꯣꯁꯦ ꯑꯩꯉꯣꯟꯗ ꯊꯥꯔꯛꯈ꯭ꯔꯦ꯫ ꯑꯗꯨꯗꯤ ꯑꯩ ꯈꯪꯍꯧꯗꯅ, ꯑꯩꯒꯤ ꯅꯨꯄꯤꯁꯨ ꯈꯪꯗꯦ, ꯏꯆꯥꯁꯤꯡꯁꯨ ꯈꯪꯗꯦ, ꯗꯤꯞꯂꯤ ꯑꯩꯁꯤ ꯁꯣꯛ ꯇꯧꯋꯦ, ꯋꯥꯈꯜ ꯌꯥꯝ ꯁꯣꯛꯈ꯭ꯔꯦ꯫ ꯑꯗꯨꯒꯤ ꯃꯃꯥꯡꯗ, ꯑꯗꯨꯒꯤ ꯍꯞꯇꯥ ꯑꯃꯒꯤ ꯃꯅꯨꯡꯁꯤꯗ ꯑꯩꯈꯣꯏꯒꯤ ꯂꯩꯀꯥꯏꯗ ꯀꯣꯚꯤꯗ-19 ꯄꯣꯖꯤꯇꯤꯚ ꯑꯣꯏꯔꯒ ꯁꯣꯔ ꯍꯣꯟꯕ ꯋꯥꯔꯦ ꯋꯥꯔꯦ ꯍꯥꯏꯅ ꯄꯨꯈꯠꯈ꯭ꯔꯒ ꯆꯔꯆꯀꯤ ꯗꯤꯀꯟ ꯑꯅꯤ ꯑꯗꯨꯝ ꯍꯜꯂꯛꯇ꯭ꯔꯦ ꯍꯣꯁꯄꯤꯇꯥꯜꯗꯒꯤ, ꯎꯠ ꯑꯣꯏꯅ ꯑꯗꯨꯝ ꯍꯜꯂꯛꯈ꯭ꯔꯦ꯫ ꯑꯗꯨꯁꯨ ꯑꯩꯒꯤ ꯆꯔꯆꯀꯤ ꯃꯦꯝꯕꯔ, ꯑꯩꯈꯣꯏ ꯆꯔꯆꯀꯤ ꯑꯄꯨꯟꯃꯤꯟꯅꯕ꯫ ꯑꯁꯤꯒꯤ ꯇꯥꯟꯖꯥꯁꯤꯗ ꯑꯩꯁꯤ ꯋꯥꯈꯜꯁꯤ ꯌꯥꯝ ꯋꯥꯈ꯭ꯔꯦ, ꯅꯦꯒꯦꯇꯤꯚ ꯉꯥꯛꯇ ꯂꯥꯛꯈ꯭ꯔꯦ꯫ ꯑꯩꯒꯤ ꯏꯪꯈꯣꯜꯗ ꯌꯣꯡꯆꯥꯛ ꯄꯥꯝꯕꯤ ꯃꯆꯥ ꯑꯃ ꯍꯧꯋꯤ, ꯑꯗꯨ ꯄꯥꯜꯂꯦ꯫ ꯌꯣꯡꯆꯥꯛꯁꯤ ꯌꯦꯡꯉꯒ ꯑꯩꯅ ꯀꯔꯤ ꯈꯟꯒꯦꯕꯨ, ꯑꯩꯁꯦ ꯁꯤ ꯆꯥꯕ ꯐꯪꯉꯔꯣꯏꯀꯣ ꯍꯥꯏꯅ ꯈꯜꯂꯤ꯫ ꯕꯦꯔꯥꯗꯤ ꯂꯣꯏꯔꯕꯅꯤꯀꯣ꯫ ꯈꯜꯂꯣꯏꯒꯦ ꯍꯥꯏꯔꯁꯨ, "It should not be, ꯑꯁꯤ ꯑꯣꯏꯔꯣꯏꯗꯕꯅꯤ" ꯍꯥꯏꯔꯁꯨ ꯌꯥꯗ꯭ꯔꯕ꯫ ꯑꯩ ꯑꯩꯒꯤ ꯅꯨꯄꯤꯗꯁꯨ ꯍꯥꯏꯗꯣꯛꯇꯦ, ꯏꯆꯥꯁꯤꯡꯗꯁꯨ ꯍꯥꯏꯗꯣꯛꯇꯦ꯫ ꯅꯨꯃꯤꯗꯥꯡ ꯋꯥꯏꯔꯝꯁꯤ ꯑꯩꯅ ꯋꯥꯈꯜꯁꯤ ꯅꯦꯒꯦꯇꯤꯚ ꯉꯥꯛꯇ ꯑꯩꯉꯣꯟꯗ ꯂꯥꯛꯄꯗ, "ꯃꯁꯤꯅꯗꯤ ꯌꯥꯔꯣꯏ" ꯍꯥꯏꯅ ꯑꯩꯁꯤ ꯄ꯭ꯔꯊꯅꯥ ꯇꯧꯔꯒ ꯑꯩꯒꯤ ꯒꯥꯔꯤꯁꯤ ꯊꯧꯗꯣꯛꯑꯒ ꯏꯆꯥꯁꯤꯡꯁꯨ ꯍꯥꯞꯆꯤꯜꯂꯦ, ꯑꯩꯒꯤ ꯅꯨꯄꯤꯁꯨ ꯍꯥꯞꯆꯤꯜꯂꯒ ꯆꯠꯁꯤ ꯍꯥꯏꯅ ꯑꯦꯌꯥꯔꯄꯣꯔꯠ ꯂꯝꯕꯤꯁꯤ ꯅꯨꯡꯉꯥꯏꯕꯒꯤ ꯑꯆꯥꯄꯣꯠ ꯂꯩꯕꯤꯔꯒ ꯃꯣꯏꯗꯤ ꯒꯥꯔꯤ ꯃꯅꯨꯡꯗ ꯅꯣꯛꯇꯅ ꯆꯥꯔꯒ ꯂꯩ꯫ ꯑꯩꯅ ꯒꯥꯔꯤꯁꯤ ꯁꯨꯝ ꯊꯧꯅ ꯊꯧꯅ ꯀꯔꯤ ꯈꯟꯒꯦꯕꯨ, ꯑꯩ ꯒꯥꯔꯤꯁꯦ ꯑꯩ ꯊꯧꯔꯤꯁꯤꯅ ꯂꯣꯏꯔꯅꯤꯀꯣ ꯍꯥꯏꯅ ꯈꯜꯂꯤ꯫ ꯑꯩ ꯅꯣꯏꯗ ꯅꯣꯛꯑꯒ ꯉꯥꯡꯕꯅꯤ, ꯌꯥꯝ ꯁꯦꯔꯤꯌꯁ ꯑꯣꯏꯈ꯭ꯔꯕꯅꯤ꯫ ꯑꯗꯨꯁꯨ ꯑꯩ ꯍꯥꯏꯗꯣꯛꯇꯦ꯫ ꯅꯨꯃꯤꯗꯥꯡ ꯄꯨꯡ 9ꯃꯨꯛ ꯇꯥꯔꯛꯈ꯭ꯔꯦ꯫ ꯋꯥꯈꯜ, ꯑꯩꯒꯤ ꯅꯨꯄꯤ ꯏꯆꯥꯁꯤꯡ ꯆꯥꯛ ꯆꯥꯔ ꯄ꯭ꯔꯊꯅꯥ ꯂꯣꯏꯔꯒ ꯃꯈꯣꯏꯗꯤ ꯇꯤꯚꯤ ꯉꯥꯏꯍꯥꯛꯇꯪ ꯌꯦꯡꯂꯒ ꯂꯩ꯫ ꯑꯩꯗꯤ ꯃꯈꯣꯏꯒꯤ ꯃꯅꯥꯛꯇ ꯂꯩꯅꯤꯡꯗ꯭ꯔꯦ꯫ ꯑꯩ ꯐꯃꯨꯡꯗ ꯀꯥꯈꯠꯂꯦ꯫ ꯑꯩ ꯄ꯭ꯔꯊꯅꯥ ꯇꯧꯋꯦ, "ꯏꯁꯣꯔ, ꯑꯁꯤꯗꯤ ꯑꯩꯉꯣꯟꯗ ꯊꯣꯛꯐꯝ ꯊꯣꯛꯇꯦ꯫ ꯑꯩ ꯃꯔꯨꯞꯇꯨ ꯌꯥꯝ ꯅꯨꯡꯁꯤ, ꯑꯗꯨ ꯑꯣꯏꯔꯁꯨ ꯁꯤ ꯀꯔꯤꯅꯣ ꯑꯃ ꯑꯩꯉꯣꯟꯗ ꯋꯥꯈ꯭ꯔꯦ꯫ ꯑꯦꯚ꯭ꯔꯤꯊꯤꯡ ꯅꯦꯒꯦꯇꯤꯚ ꯉꯥꯛꯇꯅꯤ꯫ ꯑꯩꯁꯦ ꯍꯤꯡꯒꯅꯤ ꯍꯥꯏꯅ ꯑꯩꯅ ꯈꯟꯗꯕ꯫ ꯉꯥꯏꯍꯥꯛꯇꯪ ꯂꯩꯔꯒ ꯁꯣꯔ ꯍꯣꯟꯕ ꯋꯥꯔꯦꯅꯦ꯫ ꯀꯟꯖꯦꯁꯟ ꯂꯥꯛꯈ꯭ꯔꯦ, ꯇꯥꯏꯠꯅꯦꯁ, ꯁꯣꯔꯠꯅꯦꯁꯁꯤ ꯂꯥꯛꯈ꯭ꯔꯦ꯫ ꯑꯩꯒꯤ ꯍꯦꯛ ꯊꯪꯅꯕꯁꯤ ꯗꯣꯛꯇꯔꯅꯦ꯫ ꯑꯩꯅ ꯐꯣꯟ ꯇꯧꯔꯒ, "ꯗꯣꯛꯇꯔ, ꯑꯩꯁꯦ ꯑꯁꯨꯃꯥꯏꯅ ꯑꯩꯒꯤ ꯃꯔꯨꯞ ꯑꯃ ꯁꯤꯕꯒꯤ ꯋꯥꯈꯜꯗ ꯈꯖꯤꯛꯇꯪ ꯑꯩ ꯁꯣꯛ ꯇꯧꯋꯦ꯫ ꯈꯔꯗꯤ ꯅꯠꯇꯦ, ꯑꯩꯁꯨ ꯌꯥꯝ ꯗꯤꯞꯂꯤꯗꯤ ꯁꯣꯛ ꯇꯧꯈ꯭ꯔꯦ꯫ ꯑꯗꯨꯒ ꯑꯩꯁꯤ ꯅꯦꯒꯦꯇꯤꯚ ꯂꯥꯛꯑꯒ ꯁꯣꯔ ꯍꯣꯟꯕ ꯈꯤꯇꯪ ꯅꯨꯡꯉꯥꯏꯇꯦ, ꯀꯔꯝ ꯇꯧꯁꯤꯒꯦ?" ꯍꯥꯏ꯫ ꯃꯥ ꯍꯥꯔꯠ ꯁ꯭ꯄꯦꯁꯤꯌꯦꯂꯤꯁꯅꯤ꯫ ꯗꯣꯛꯇꯔꯁꯤꯅ ꯀꯔꯤ ꯍꯥꯏꯒꯦꯕꯨ, "ꯕ꯭ꯔꯗꯔ, ꯑꯗꯨꯗꯤ ꯑꯩꯒꯤ ꯍꯣꯁꯄꯤꯇꯥꯜꯗ ꯆꯠꯁꯤ" ꯁꯤꯅꯤ꯫ ꯃꯥꯅ ꯍꯥꯏꯕꯅ, "ECG ꯈꯛꯇꯪ ꯆꯦꯛ ꯇꯧꯁꯤ, ECGꯗ ꯅꯣꯔꯃꯦꯜ ꯑꯣꯏꯔꯕꯗꯤ ꯅꯪꯒꯤ ꯑꯦꯟꯖꯥꯏꯇꯤ, ꯅꯪꯒꯤ ꯁ꯭ꯇ꯭ꯔꯦꯁꯇꯨꯅ ꯊꯣꯛꯍꯟꯕ ꯑꯣꯏꯔꯝꯒꯅꯤ, ꯖꯁ ECG test ꯇꯧꯔꯨꯁꯤ" ꯍꯥꯏꯅ ꯅꯨꯃꯤꯗꯥꯡꯁꯦ ꯑꯩꯅ ꯏꯊꯛ ꯒꯥꯔꯤ ꯊꯧꯔꯒ ꯑꯩꯒꯤ ꯅꯨꯄꯤꯒ ꯏꯆꯥꯅꯨꯄꯤꯒ ꯍꯥꯞꯄꯒ ꯍꯣꯁꯄꯤꯇꯥꯜꯗ ꯆꯠꯂꯦ꯫ ꯀꯔꯤꯁꯨ ꯇꯧꯗꯦ, ꯏꯁꯥ ꯍꯛꯆꯥꯡꯗ ꯁꯣꯟꯊꯕ ꯂꯩꯇꯦ, ꯃꯤ ꯐꯨꯅꯔꯁꯨ ꯑꯗꯨꯝ ꯉꯝꯈꯤꯅꯤ, ꯁꯣꯟꯗꯦ ꯍꯥꯏꯕ꯫ ꯍꯣꯁꯄꯤꯇꯥꯜ ꯌꯧꯔꯦ, ECGꯁꯤ ꯇꯛ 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 ꯍꯟꯖꯤꯟ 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 ECGꯁꯤ ꯂꯧꯕ ꯀꯥꯟꯗ ECGꯁꯤ ꯑꯗꯨꯝ ꯑꯦꯕꯅꯣꯔꯃꯦꯜ ꯑꯣꯏꯔꯦ, ꯍꯥꯏꯕꯗꯤ ꯆꯨꯝꯅ ꯂꯩꯇ꯭ꯔꯦ꯫ ꯗꯣꯛꯇꯔꯁꯤꯅ ꯀꯔꯤ ꯍꯥꯏ, "ꯕ꯭ꯔꯗꯔ, ꯅꯪ ꯍꯤꯗꯥꯛ ꯄꯤꯖꯔꯒ ꯊꯥꯗꯣꯛꯄꯗꯤ ꯌꯥꯏ, ꯑꯗꯨꯕꯨ ꯑꯩ ꯅꯪꯉꯣꯟꯗ ꯑꯗꯨꯃꯥꯏꯅ ꯇꯧꯅꯤꯡꯗꯦ꯫ ꯅꯪꯗꯤ ꯏꯁꯣꯔꯒꯤ ꯃꯅꯥꯏꯅꯤ, ꯑꯗꯨꯅ ꯑꯩꯅ ꯅꯪꯕꯨ ꯑꯍꯤꯡ ꯆꯨꯞꯅ ꯇꯦꯁ ꯇꯧꯒꯦ, ꯅꯪ ICUꯗ ꯂꯩꯌꯨ" ꯁꯤꯅꯤꯅꯦ꯫ ꯋꯥꯔꯗꯇ ꯂꯩꯌꯨ ꯍꯥꯏꯕꯁꯨ ꯅꯠꯇꯕ, ICUꯗ ꯂꯩꯌꯨ ꯍꯥꯏ꯫ ꯑꯗꯨ ꯍꯦꯛ ꯇꯥꯕꯗ ꯑꯩꯒꯤ ꯅꯨꯄꯤꯁꯨ, ꯏꯆꯥꯁꯨ, ꯏꯃꯥꯁꯨ, ꯏꯄꯥꯁꯨ, ꯑꯩꯒꯤ ꯏꯚꯥꯟꯖꯦꯂꯤꯁꯁꯤꯡꯁꯨ, ꯑꯩꯒꯤ ꯄꯥꯔꯠꯅꯔ ꯃꯌꯥꯝꯁꯤꯁꯨ ꯃꯃꯤꯠꯇꯒꯤ ꯃꯄꯤ ꯇꯥꯔꯒ ꯀꯞꯈ꯭ꯔꯦ꯫ ꯃꯈꯣꯏꯗꯤ ꯁꯤꯔꯅꯤ ꯍꯥꯏꯅ ꯈꯟꯕꯖꯥꯠꯅꯤ꯫ ꯃꯔꯝꯗꯤ ꯃꯃꯥꯡꯒꯤ ꯍꯞꯇꯥꯗ ꯑꯅꯤ ꯉꯥꯟꯊꯣꯛꯈ꯭ꯔꯕꯅꯤꯅ ꯑꯩꯁꯨ ꯁꯣꯔ ꯍꯣꯟꯕ ꯋꯥꯕꯒꯤ ꯆꯠꯄꯅꯤꯗꯣ꯫ ꯑꯗ ꯑꯩꯅꯁꯨ ꯀꯔꯝ ꯍꯥꯏꯅ ꯄ꯭ꯔꯊꯅꯥ ꯇꯧ, ꯃꯈꯣꯏꯒꯤ ꯃꯣꯏ ꯐꯤꯐ ꯐ꯭ꯂꯣꯔꯗꯅꯤ ICU room ꯂꯩꯕꯁꯦ꯫ ꯑꯩꯁꯨ ꯃꯊꯛꯇ ꯀꯥꯈꯠꯂꯦ, ꯑꯗꯨ ꯏꯊꯟꯇꯅꯤ, ꯀꯅꯥꯁꯨ ꯂꯩꯔꯝꯗꯦ꯫ ꯑꯗꯣ ꯃꯣꯏꯅ "ꯑꯣꯛꯁꯤꯖꯦꯟ ꯍꯥꯞꯀꯦ ꯑꯣꯖꯥ?" "ꯅꯣ, ꯑꯣꯛꯁꯤꯖꯦꯟꯗꯤ ꯗꯔꯀꯥꯔ ꯂꯩꯇꯦ꯫ ꯑꯩꯅ ꯈꯖꯤꯛꯇꯪ ꯅꯨꯡꯉꯥꯏꯇ꯭ꯔꯤꯁꯦ ꯁꯤꯗ ꯈꯖꯤꯛꯇꯪ ꯄꯟꯕ ꯂꯩꯕꯁꯤ ꯈꯛꯇꯅꯤ, ꯑꯇꯩ ꯑꯩꯉꯣꯟꯗ ꯀꯔꯤꯁꯨ ꯂꯩꯇꯦ꯫ ꯑꯣꯛꯁꯤꯖꯦꯟꯁꯨ ꯍꯥꯞꯄꯛꯀꯅꯨ, ꯀꯔꯤꯝ ꯇꯧꯔꯛꯀꯅꯨ꯫" ꯃꯣꯏꯅ ꯕꯥꯊꯔꯨꯝꯗ ꯆꯠꯄ ꯐꯥꯎꯕ ꯁꯦꯟꯅꯒꯦ ꯍꯥꯏ, "ꯁꯦꯟꯅꯗ꯭ꯔꯁꯨ ꯌꯥꯅꯤ, ꯏꯊꯟꯇ ꯑꯗꯨꯝ ꯆꯠꯀꯦ" ꯍꯥꯏꯅ ꯑꯩꯁꯤ ICU ꯔꯨꯝꯗ ꯂꯩ꯫ ꯇꯨꯝꯕꯗ ꯌꯥꯗ꯭ꯔꯦ꯫ ꯑꯩꯒꯤ ꯅꯨꯄꯤꯅ ꯑꯩꯒꯤ ꯀꯥꯗ ꯆꯪꯉ ꯁꯦꯕꯥ ꯇꯧꯒꯦ ꯍꯥꯏꯕꯁꯨ ꯌꯥꯗ꯭ꯔꯦ꯫ ꯏꯆꯥ ꯅꯨꯄꯤꯅ ꯁꯦꯕꯥ ꯇꯧꯒꯦ ꯍꯥꯏꯕꯁꯨ ꯌꯥꯗ꯭ꯔꯦ꯫ ꯄꯣꯛꯆꯔꯤꯕ ꯏꯃꯥ ꯏꯄꯥꯅ ꯂꯥꯛꯑꯒ ꯑꯩꯒꯤ ꯔꯨꯝꯗ ꯆꯪꯒꯦ ꯍꯥꯏꯕꯁꯨ ꯌꯥꯗ꯭ꯔꯦ꯫ ꯑꯩꯕꯨ ꯅꯨꯡꯁꯤꯌꯦ ꯍꯥꯏꯕ ꯃꯌꯥꯝꯁꯤꯅ ꯑꯩ ꯎꯒꯦ ꯍꯥꯏꯕꯁꯨ ꯌꯥꯗꯦ, ꯁꯦꯕꯥ ꯇꯧꯒꯦ ꯍꯥꯏꯕꯁꯨ ꯌꯥꯗꯦ꯫ ꯏꯊꯟꯇ ICU ꯔꯨꯝꯗ ꯊꯝꯃꯦ꯫ ꯑꯍꯤꯡ ꯄꯨꯡ 1, 12ꯗꯒꯤꯅ 1ꯒꯤ ꯃꯔꯛꯁꯤꯗ ꯑꯩꯅ ꯄ꯭ꯔꯊꯅꯥ ꯇꯧꯏ, "ꯏꯄꯥ, ꯑꯩꯗꯤ, ꯑꯩ ꯅꯪꯒꯤ ꯁꯦꯕꯥꯗꯤ ꯑꯩ ꯄꯦꯟꯅ ꯇꯧꯈ꯭ꯔꯦ꯫" ꯑꯩꯅ ꯅꯨꯃꯤꯠꯇꯨꯗ ꯄ꯭ꯔꯊꯅꯥ ꯇꯧꯕꯁꯦ, "I have fought a good fight and run a good race." ꯑꯩꯗꯤ ꯐꯖꯅ ꯅꯪꯒꯤ ꯊꯧꯒꯜ ꯇꯧꯈ꯭ꯔꯦ꯫ ꯅꯤꯡꯊꯝꯊꯥꯗ ꯑꯩꯒꯤ ꯀꯣꯠꯁꯦ ꯃꯄꯥꯟꯗ ꯆꯣꯠꯄ ꯃꯈꯩ ꯑꯩ ꯂꯦꯛꯆꯔ ꯇꯧꯈ꯭ꯔꯦ꯫ ꯑꯗꯨꯅ ꯑꯩ ꯃꯤꯅꯤꯁꯇ꯭ꯔꯤꯗ ꯄꯦꯟꯗꯕ ꯁꯨꯡꯂꯩ ꯂꯩꯇ꯭ꯔꯦ꯫ ꯏꯁꯣꯔ ꯅꯪꯅ ꯂꯧꯒꯦ ꯍꯥꯏꯔꯁꯨ ꯑꯗꯨꯝ ꯆꯠꯂꯁꯤ, ꯀꯥꯏꯗꯦ꯫ ꯑꯗꯨꯕꯨ ꯑꯩꯒꯤ ꯅꯨꯄꯤꯒ ꯏꯆꯥꯒꯗꯤ ꯅꯨꯡꯉꯥꯏꯅ ꯊꯝꯕꯤꯌꯨ ꯍꯥꯏꯅ ꯄ꯭ꯔꯊꯅꯥ ꯇꯧꯏ꯫ ꯕꯦꯔꯥꯒꯤ ꯄ꯭ꯔꯊꯅꯥꯅꯤ꯫ ꯑꯗꯨꯗꯒꯤ ꯀꯅꯥꯁꯨ ꯆꯪꯍꯟꯗ꯭ꯔꯦ꯫ ꯏꯊꯟꯇ ꯂꯩꯕ ꯃꯇꯝꯁꯤꯗ ꯄꯨꯡ 12ꯒ 1ꯒ ꯑꯍꯤꯡ ꯅꯣꯡꯌꯥꯏ ꯍꯥꯏꯕ ꯇꯥꯔꯦ꯫ ꯑꯁꯤꯒꯤ ꯇꯥꯟꯖꯥꯁꯤꯗ ꯑꯩ ꯃꯤꯠꯇꯤ ꯎꯏꯁꯜꯂꯦ, ꯇꯨꯝꯗꯤ ꯇꯨꯝꯗꯦ, ꯇꯨꯝꯕ ꯌꯥꯗ꯭ꯔꯦ꯫ ꯇꯥꯟꯖꯥꯁꯤꯗ ꯑꯩꯒꯤ ꯋꯥꯈꯜ ꯋꯥꯔꯒ ꯂꯩꯕ ꯃꯇꯝꯁꯤꯗ ꯃꯅꯤꯄꯨꯔꯗ ꯑꯩꯒꯤ ꯅꯨꯄꯤꯅ ꯄꯥꯎ ꯄꯤꯈꯤꯕ, ꯑꯗꯩ ꯀꯅꯥ ꯀꯅꯥ ꯈꯪꯅ ꯆꯥꯟꯅꯕꯁꯤꯡꯅ ꯄꯤꯈꯤꯕ ꯃꯌꯥꯝꯗꯤ ꯑꯍꯤꯡ ꯍꯧꯒꯠꯂꯒ ꯑꯩꯒꯤꯗꯃꯛꯇ ꯀꯟꯅ ꯄ꯭ꯔꯊꯅꯥ ꯇꯧꯕꯤꯕꯖꯥꯠꯅꯤ꯫ ꯄ꯭ꯔꯤꯊꯤꯕꯤꯒꯤ ꯇꯣꯉꯥꯟ ꯇꯣꯉꯥꯟꯕ ꯀꯟꯇ꯭ꯔꯤꯁꯤꯡꯗ ꯐꯥꯎꯕ ꯄ꯭ꯔꯊꯅꯥ ꯇꯧꯕꯤ ꯍꯥꯏ꯫ 12ꯒ ꯄꯨꯡ 1ꯒꯤ ꯃꯔꯛꯁꯤꯗ ꯑꯩꯅ ꯇꯨꯝꯁꯨ ꯇꯨꯝꯗꯕ, ꯃꯤꯠꯁꯨ ꯄꯥꯡꯗꯕ ꯇꯥꯟꯖꯥꯁꯤꯗ ꯌꯥꯝꯅ ꯅꯨꯡꯁꯤꯕ ꯄ꯭ꯔꯚꯨ ꯖꯤꯁꯨꯒꯤ ꯈꯣꯟꯖꯦꯜꯅ ꯑꯩꯉꯣꯟꯗ ꯋꯥ ꯉꯥꯡꯂꯦ꯫ ꯚꯦꯔꯤ ꯁꯣꯐꯇꯟ ꯃꯦꯂꯣꯗꯤ, ꯌꯥꯝꯅ ꯊꯣꯠꯄ ꯃꯦꯡꯕ ꯈꯣꯟꯖꯦꯜꯅ, "ꯏꯆꯥꯅꯤꯄꯥ, ꯑꯩ ꯅꯪꯒꯤ ꯅꯅꯥꯛꯇ ꯂꯩ, ꯅꯪ ꯀꯔꯤꯁꯨ ꯋꯥꯒꯅꯨ꯫" ꯑꯦꯃꯦꯟ꯫ ꯑꯩꯒꯤ ꯅꯨꯄꯤꯁꯨ ꯆꯪꯕ ꯌꯥꯗ꯭ꯔꯦ, ꯑꯩꯒꯤ ꯏꯆꯥꯁꯨ ꯆꯪꯕ ꯌꯥꯗ꯭ꯔꯦ, ꯑꯩꯒꯤ ꯏꯃꯥ ꯏꯄꯥꯁꯨ ꯏꯅꯥꯛꯇ ꯆꯪꯕ ꯌꯥꯗ꯭ꯔꯦ꯫ ꯂꯩꯔꯤꯕ ꯅꯔꯁ ꯃꯌꯥꯝꯗꯣ ꯑꯗꯨꯁꯨ ꯃꯣꯏꯒꯤ PPE ꯍꯥꯏꯕ꯭ꯔꯥ, ꯑꯗꯨ ꯎꯞꯇ꯭ꯔꯗꯤ ꯆꯪꯕ ꯌꯥꯗ꯭ꯔꯦ꯫ ꯑꯩꯒꯤ ꯁꯦꯕꯥ ꯇꯧꯕꯤꯅꯤꯡꯉꯥꯏ ꯃꯤꯁꯨ ꯂꯩꯇꯦ꯫ ꯗꯣꯛꯇꯔꯁꯨ ꯑꯈꯟꯅꯕ ꯗꯣꯛꯇꯔ ꯅꯠꯇ꯭ꯔꯗꯤ ꯏꯅꯥꯛꯇ ꯆꯪꯉꯛꯄ ꯌꯥꯗ꯭ꯔꯕ ꯃꯇꯝ, ꯃꯤ ꯁꯦꯀ꯭ꯌꯨꯔꯤꯇꯤꯅ ꯄꯨꯝꯅꯃꯛꯁꯤ ꯊꯤꯡꯈ꯭ꯔꯕ ꯃꯇꯝꯗꯨꯗ ꯖꯤꯁꯨꯅ ꯑꯩꯒꯤ ꯏꯅꯥꯛꯇ ꯂꯥꯛꯑꯒ ꯀꯔꯤ ꯍꯥꯏꯒꯦꯕꯨ, "ꯏꯆꯥꯅꯤꯄꯥ, ꯑꯩ ꯅꯪꯒꯤ ꯅꯅꯥꯛꯇ ꯂꯩ, ꯅꯪ ꯀꯔꯤꯁꯨ ꯋꯥꯒꯅꯨ꯫" ꯑꯦꯃꯦꯟ꯫ ꯑꯦꯃꯦꯟ꯫ ꯅꯨꯃꯤꯠꯇꯨꯗꯒꯤ ꯑꯩꯅ ꯀꯔꯤ ꯈꯪꯉꯤ, ꯏꯆꯤꯟ ꯏꯅꯥꯎꯁꯤꯡ? ꯌꯦꯁ, ꯃꯥꯒꯤ ꯃꯃꯤꯡꯗꯤ ꯃꯦꯊ꯭ꯌꯨ ꯆꯦꯞꯇꯔ 1 ꯚꯔꯁ 21ꯗ, "He shall be called Emmanuel." ꯏꯕꯨꯡꯉꯣ, ꯃꯍꯥꯛꯀꯤ ꯃꯃꯤꯡꯗꯤ ꯑꯩꯈꯣꯏꯒ ꯂꯣꯏꯅꯕ ꯏꯁꯣꯔ ꯀꯧꯒꯅꯤ꯫ ꯅꯪꯒꯤ ꯏꯃꯥꯅ ꯅꯪꯒꯤ ꯅꯅꯥꯛꯇ ꯂꯩꯕ ꯉꯝꯗꯕ ꯃꯇꯝ, ꯅꯪꯒꯤ ꯅꯨꯄꯤꯅ ꯅꯪꯒꯤ ꯁꯦꯕꯥ ꯇꯧꯕ ꯌꯥꯗꯕ ꯃꯇꯝ, ꯅꯪꯅ ꯄꯣꯛꯆꯕ ꯅꯆꯥꯅ ꯃꯄꯥꯒꯤ ꯁꯦꯕꯥ ꯇꯧꯕ ꯌꯥꯔꯛꯇ꯭ꯔꯕ ꯃꯇꯝ, ꯄ꯭ꯔꯤꯊꯤꯕꯤꯒꯤ ꯑꯉꯝꯕ ꯀꯅꯥ ꯑꯃꯠꯇꯅꯁꯨ ꯅꯪꯒꯤ ꯅꯅꯥꯛꯇ ꯆꯪꯕ ꯌꯥꯗ꯭ꯔꯕ, ꯄꯨꯝꯅꯃꯛꯅ ꯊꯤꯡꯈ꯭ꯔꯕ ꯃꯇꯝꯗꯁꯨ ꯖꯤꯁꯨꯗꯤ ꯅꯪꯒꯤ ꯅꯅꯥꯛꯇ ꯑꯗꯨꯝ ꯂꯩꯕ ꯏꯁꯣꯔꯅꯦ꯫ ꯑꯗꯨꯒꯤ ꯃꯔꯝꯅ ꯖꯤꯁꯨꯒꯤ ꯃꯃꯤꯡꯁꯦ ꯏꯃꯥꯅꯨꯋꯦꯜ, ꯑꯩꯈꯣꯏꯒ ꯂꯣꯏꯅꯕ ꯏꯁꯣꯔ꯫ Amen. He will be with you all the day long of your life. ꯅꯪꯒꯤ ꯄꯨꯟꯁꯤꯅ ꯍꯤꯡꯂꯤꯕ ꯃꯈꯩ ꯅꯪꯒꯤ ꯅꯅꯥꯛꯇꯒꯤ ꯖꯤꯁꯨꯕꯨ ꯇꯥꯟꯊꯣꯛꯄ ꯉꯝꯕ ꯀꯅꯥꯃꯠꯇ ꯂꯩꯇꯦ ꯍꯥꯏꯕꯁꯦ, ꯏꯆꯤꯟ ꯏꯅꯥꯎꯁꯤꯡ, ꯉꯁꯤ ꯑꯩꯈꯣꯏ ꯃꯁꯤꯗꯒꯤ ꯄꯔꯥ ꯑꯃ ꯇꯝꯖꯍꯧꯁꯤ꯫ ꯑꯩꯅ ꯈꯜꯂꯦ, ꯏꯁꯣꯔ, ꯑꯩꯒꯤ ꯏꯄꯥꯅ ꯏꯅꯥꯛꯇ ꯂꯥꯛꯄ ꯉꯝꯗꯦ, ꯑꯩꯒꯤ ꯅꯨꯄꯤꯅ ꯏꯅꯥꯛꯇ ꯆꯪꯉꯛꯄ ꯉꯝꯗꯦ, ꯑꯩꯒꯤ ꯏꯆꯥꯁꯤꯡꯅ ꯑꯩꯒꯤ ꯏꯅꯥꯛꯇ ꯆꯪꯉꯛꯄ ꯉꯝꯗꯦ, ꯁꯦꯀ꯭ꯌꯨꯔꯤꯇꯤꯅ ꯆꯩ ꯄꯥꯏꯔꯒ ꯊꯤꯡꯂꯒ ꯂꯩ꯫ ꯖꯤꯁꯨ, ꯅꯪꯕꯨꯗꯤ ꯊꯤꯡꯕ ꯉꯝꯕ ꯁꯪꯁꯥꯔꯁꯤꯗ ꯀꯅꯥꯁꯨ ꯂꯩꯇꯦ꯫ ꯈꯜꯂꯨꯕ ꯃꯇꯝꯗ ꯑꯩꯒꯤ ꯋꯥꯈꯜ ꯌꯥꯝ ꯅꯨꯡꯉꯥꯏꯔꯒ ꯃꯥꯒꯤ ꯈꯣꯟꯖꯦꯜ ꯍꯦꯛ ꯇꯥꯕꯗꯒꯤ ꯑꯩ ꯅꯨꯡꯉꯥꯏꯅ ꯇꯨꯝꯈ꯭ꯔꯦ꯫ ꯅꯣꯡꯉꯥꯜꯂꯛꯄꯗꯗꯤ, ꯏꯆꯤꯜ ꯏꯅꯥꯎꯁꯤꯡ, ꯂꯥꯌꯦꯡꯗ꯭ꯔꯤꯉꯩꯗ ꯑꯅꯥꯕ ꯄꯨꯝꯅꯃꯛ ꯐꯈ꯭ꯔꯦ꯫